ꯍꯥꯏꯅꯕ ꯂꯩ, ꯁꯤꯟꯐꯝꯁꯤꯡꯒꯤ ꯃꯔꯛꯇ ꯈ꯭ꯋꯥꯏꯗꯒꯤ ꯑꯊꯣꯏꯕ ꯁꯤꯟꯐꯝꯗꯤ ꯑꯣꯖꯥꯒꯤ ꯁꯤꯟꯐꯝꯅꯤ꯫ ꯈꯧꯄꯨꯝꯒꯤ ꯂꯥꯏꯕꯛ ꯊꯤꯔꯕ ꯊꯧꯗꯣꯛ ꯑꯗꯨꯗ ꯂꯩꯈꯤꯗꯕ ꯑꯣꯖꯥ ꯀꯤꯁꯟ ꯃꯁꯥꯅ ꯀ꯭ꯂꯥꯁ 9 ꯀꯥꯔꯤꯉꯩ ꯃꯇꯝꯗꯒꯤ ꯃꯈꯥ ꯇꯥꯕꯁꯤꯡ, ꯍꯧꯔꯛꯂꯤꯕꯁꯤꯡ ꯉꯥꯛꯄꯤ ꯁꯦꯟꯕꯤꯗꯨꯅ ꯀꯔꯤꯗ ꯁꯣꯏꯈꯤꯒꯗꯒꯦ ꯍꯥꯏꯗꯨꯅ ꯂꯥꯏꯔꯤꯛ ꯇꯥꯛꯄꯤꯗꯨꯅ ꯂꯥꯛꯈꯤꯕꯅꯤ꯫ ꯆꯍꯤ ꯅꯧꯔꯤꯉꯩ ꯃꯇꯝ ꯑꯗꯨꯗꯒꯤ ꯂꯥꯏꯔꯤꯛ ꯇꯥꯛꯄꯤꯗꯨꯅ, ꯂꯝꯖꯤꯡꯕꯤꯗꯨꯅ ꯂꯥꯛꯈꯤꯕ ꯑꯣꯖꯥꯅ ꯃꯍꯥꯛꯀꯤ ꯑꯔꯣꯏꯕ ꯄꯨꯟꯁꯤꯒꯤ ꯄꯨꯡꯐꯝ ꯑꯗꯨ ꯐꯥꯎꯕ ꯃꯍꯥꯛꯅ ꯇꯥꯛꯄꯤ ꯇꯝꯕꯤꯔꯤꯕ ꯑꯉꯥꯡꯁꯤꯡ ꯑꯗꯨ ꯀꯔꯤꯗ ꯁꯣꯏꯈꯤꯒꯗꯒꯦ ꯍꯥꯏꯅ ꯃꯍꯥꯛꯅ ꯆꯣꯡꯊꯣꯛꯇꯨꯅ, ꯕꯁꯇꯨꯗꯒꯤ ꯆꯣꯡꯊꯣꯛꯇꯨꯅ ꯃꯍꯥꯛ ꯅꯥꯟꯊꯣꯛꯍꯧꯕ ꯌꯥꯔꯒꯁꯨ, ꯑꯉꯥꯡꯁꯤꯡ ꯑꯗꯨꯒꯤ ꯈꯜꯂꯒ ꯃꯍꯥꯛ ꯑꯔꯣꯏꯕ ꯃꯐꯝ ꯑꯗꯨꯗ ꯄꯨꯟꯁꯤ ꯀꯠꯈꯤꯕꯅꯤ꯫ ꯉꯁꯤ ꯑꯩꯈꯣꯏꯅ ꯂꯥꯛꯆꯔꯤꯕ ꯑꯁꯤ ꯊꯝꯕꯥꯜꯅꯨ ꯍꯥꯌꯔ ꯁꯦꯀꯦꯟꯗꯔꯤ ꯁ꯭ꯀꯨꯜꯒꯤ ꯂꯥꯏꯕꯛ ꯊꯤꯔꯕ ꯁ꯭ꯇꯗꯤ ꯇꯨꯔ ꯆꯠꯄꯗ ꯊꯣꯛꯈꯤꯕ ꯑꯦꯛꯁꯤꯗꯦꯟ ꯑꯗꯨꯗ ꯂꯩꯈꯤꯗ꯭ꯔꯕ ꯑꯣꯖꯥ ꯀꯤꯁꯟꯒꯤ ꯌꯨꯝꯗꯅꯤ꯫ ꯑꯣꯖꯥ ꯀꯤꯁꯟꯒꯤ ꯏꯃꯨꯡ ꯃꯅꯨꯡꯅ ꯍꯧꯖꯤꯛ ꯊꯦꯡꯅꯍꯧꯔꯤꯕ ꯑꯋꯥꯕꯁꯤꯡ ꯑꯃꯗꯤ ꯀꯔꯤ ꯀꯔꯤ ꯑꯩꯈꯣꯏꯒꯤ ꯊꯕꯛ ꯊꯧꯔꯝꯁꯤꯡ, ꯀꯔꯤ ꯀꯔꯤ ꯋꯥꯈꯜꯂꯣꯟꯁꯤꯡ ꯂꯩꯔꯤꯕꯒꯦ ꯑꯃꯗꯤ ꯄꯦꯟꯗꯕꯁꯤꯡ ꯀꯔꯤ ꯀꯔꯤ ꯂꯩꯔꯤꯕꯒꯦ ꯍꯥꯏꯕꯗꯣ ꯏꯃꯨꯡ ꯑꯁꯤꯗ ꯆꯪꯗꯨꯅ ꯃꯌꯥꯝ ꯄꯨꯟꯅ ꯌꯦꯡꯃꯤꯟꯅꯁꯤ꯫ ꯇꯣꯝ ꯇꯤꯚꯤꯅ ꯑꯈꯟꯅꯅ ꯈꯨꯗꯣꯜ ꯇꯝꯖꯕ ꯑꯗꯨꯒꯨꯝꯂꯕ ꯊꯧꯗꯣꯛ ꯑꯁꯤꯒꯤ ꯃꯇꯥꯡꯗ ꯚꯤꯛꯇꯤꯝ ꯑꯣꯏꯍꯧꯔꯤꯕ ꯏꯃꯨꯡꯁꯤꯡ ꯑꯁꯤꯗ ꯆꯠꯇꯨꯅ ꯋꯥꯔꯤ ꯁꯥꯟꯅꯖꯕꯒꯤ ꯇꯥꯡꯀꯛ ꯑꯗꯨꯅꯤ꯫ ꯍꯧꯖꯤꯛ ꯑꯩꯈꯣꯏꯅ ꯂꯩꯖꯔꯤꯁꯤ ꯑꯣꯖꯥ ꯁꯅꯁꯝ ꯀꯤꯁꯟꯒꯤ ꯌꯨꯝꯗꯅꯤ꯫ ꯑꯣꯖꯥꯒꯤ ꯏꯃꯨꯡ ꯃꯅꯨꯡꯅ ꯀꯔꯤ ꯀꯔꯤ ꯋꯥꯐꯝꯁꯤꯡ ꯊꯝꯕꯤꯔꯛꯄꯒꯦ ꯍꯥꯏꯕꯗꯨ ꯃꯌꯥꯝ ꯄꯨꯟꯅ ꯌꯦꯡꯃꯤꯟꯅꯁꯤ꯫ ꯃꯃꯥ ꯃꯄꯥꯅ ꯃꯆꯥꯕꯨ ꯀꯗꯥꯏ ꯐꯥꯎꯕ ꯅꯨꯡꯁꯤꯕꯒꯦ ꯍꯥꯏꯕ ꯑꯁꯤꯗꯤ ꯃꯤꯀꯨꯞ ꯈꯨꯗꯤꯡ, ꯊꯧꯗꯣꯛ ꯈꯨꯗꯤꯡ ꯏꯇꯠ ꯇꯠꯇꯅ ꯄꯟꯅꯔꯤ ꯑꯃꯗꯤ ꯇꯣꯏꯅ ꯇꯥꯔꯤ꯫ ꯑꯗꯨꯕꯨ ꯑꯣꯖꯥ ꯑꯃꯅ ꯃꯍꯥꯛꯅ ꯇꯥꯛꯄꯤ ꯇꯝꯕꯤꯔꯤꯕ ꯃꯍꯩꯔꯣꯏꯁꯤꯡꯕꯨ ꯀꯗꯥꯏ ꯐꯥꯎꯕ ꯅꯨꯡꯁꯤꯖꯕꯒꯦ ꯑꯃꯗꯤ ꯀꯗꯥꯏ ꯐꯥꯎꯕ ꯈꯟꯖꯕꯒꯦ ꯍꯥꯏꯕ ꯑꯗꯨꯗꯤ ꯋꯥꯍꯩꯅ ꯐꯣꯡꯗꯣꯛꯄꯗ ꯂꯣꯏꯕ ꯅꯥꯏꯔꯔꯣꯏ꯫ ꯃꯗꯨꯒꯤ ꯈꯨꯗꯝ ꯑꯃ ꯑꯣꯏꯅ ꯂꯩꯈꯤꯗ꯭ꯔꯕ ꯑꯣꯖꯥ ꯁꯅꯁꯝ ꯀꯤꯁꯟꯅ ꯎꯠꯇꯨꯅ ꯊꯝꯂꯝꯂꯤ꯫ ꯗꯤꯁꯦꯝꯕꯔ 21ꯗ ꯌꯥꯏꯔꯤꯄꯣꯛ ꯇꯣꯞ ꯆꯤꯡꯊꯥꯗ ꯂꯩꯕ ꯊꯝꯕꯥꯜꯅꯨ ꯍꯥꯌꯔ ꯁꯦꯀꯦꯟꯗꯔꯤ ꯁ꯭ꯀꯨꯜꯒꯤ ꯁ꯭ꯇꯗꯤ ꯇꯨꯔ ꯆꯠꯄꯗ ꯊꯣꯛꯈꯤꯕ ꯂꯥꯏꯕꯛ ꯊꯤꯕ ꯊꯧꯗꯣꯛꯇ ꯃꯤꯑꯣꯏ ꯃꯥꯄꯟ ꯂꯩꯈꯤꯗꯕ ꯑꯗꯨꯒꯤ ꯃꯔꯛꯇ ꯑꯣꯖꯥ ꯁꯅꯁꯝ ꯀꯤꯁꯟꯁꯨ ꯑꯃꯅꯤ꯫ ꯀꯤꯁꯟ ꯊꯧꯕꯥꯜ ꯁꯥꯕꯜꯇꯣꯡꯕꯗꯒꯤꯅꯤ, ꯑꯗꯨꯕꯨ ꯃꯇꯝ ꯀꯌꯥꯒꯤ ꯃꯃꯥꯡꯗꯒꯤ ꯃꯍꯩꯔꯣꯏꯁꯤꯡꯕꯨ ꯀꯣꯆꯤꯡ ꯇꯧꯕꯤꯗꯨꯅ ꯊꯧꯕꯥꯜ ꯅꯣꯡꯈꯥꯡꯈꯣꯡ ꯂꯥꯏ ꯂꯩꯔꯛꯇ ꯂꯩꯔꯛꯈꯤꯕꯅꯤ꯫ ꯃꯍꯥꯛ ꯊꯝꯕꯥꯜꯅꯨ ꯍꯥꯌꯔ ꯁꯦꯀꯦꯟꯗꯔꯤ ꯁ꯭ꯀꯨꯜꯒꯤ ꯑꯣꯖꯥꯁꯨ ꯑꯣꯏꯔꯤꯕꯅꯤ꯫ ꯃꯍꯥꯛꯀꯤ ꯃꯆꯤꯟ ꯃꯅꯥꯎ ꯅꯨꯄꯥ ꯑꯅꯤ ꯈꯛꯇꯅꯤ꯫ ꯃꯍꯥꯛꯀꯤ ꯃꯈꯥꯗ ꯃꯅꯥꯎ ꯅꯨꯄꯥ ꯁꯅꯁꯝ ꯖꯣꯟꯁꯟ ꯂꯩꯔꯤ꯫ ꯃꯍꯥꯛ ꯁꯅꯁꯝ ꯈꯣꯃꯩ ꯑꯃꯗꯤ ꯁꯅꯁꯝ ꯕꯁꯟꯇꯤꯒꯤ ꯃꯆꯥꯅꯨꯄꯥ ꯑꯍꯜꯅꯤ꯫ ꯀꯤꯁꯟꯅ ꯃꯁꯥꯃꯛ ꯀ꯭ꯂꯥꯁ 9 ꯀꯥꯔꯤꯉꯩꯗꯒꯤ ꯍꯧꯔꯒ ꯃꯍꯩꯔꯣꯏꯁꯤꯡ ꯇꯥꯛꯄꯤ ꯇꯝꯕꯤꯕ ꯍꯧꯔꯛꯈꯤꯕꯅꯤ꯫ ꯃꯇꯝ ꯑꯗꯨꯗꯒꯤ ꯍꯧꯗꯨꯅ ꯃꯍꯥꯛꯅ ꯃꯍꯩꯔꯣꯏꯁꯤꯡ ꯑꯁꯤꯕꯨ ꯀꯔꯤꯗ ꯁꯣꯏꯈꯤꯒꯗꯒꯦ ꯈꯟꯅ ꯃꯁꯥꯒꯤ ꯍꯥꯏꯕ ꯋꯥꯈꯜꯂꯣꯟ ꯄꯨꯝꯅꯃꯛ ꯊꯥꯗꯣꯛꯇꯨꯅ ꯃꯍꯩꯔꯣꯏꯁꯤꯡꯒꯤꯗꯃꯛ ꯀꯠꯊꯣꯛꯇꯨꯅ ꯂꯥꯛꯈꯤ꯫ ꯑꯄꯣꯛꯄ ꯄꯣꯛꯄꯤꯅ UPSC examination ꯊꯥꯍꯟꯗꯨꯅ ꯑꯆꯧꯕ ꯃꯤꯑꯣꯏ ꯑꯃ ꯑꯣꯏꯍꯟꯅꯕ ꯑꯆꯧꯕ ꯃꯪꯂꯥꯟ ꯃꯪꯖꯔꯛꯈꯤꯕ ꯑꯗꯨ ꯀꯤꯁꯟ ꯅꯨꯃꯤꯠ ꯑꯗꯨꯒꯤ ꯂꯥꯏꯕꯛ ꯊꯤꯕ ꯊꯧꯗꯣꯛ ꯑꯗꯨꯗ ꯄꯨꯟꯁꯤ ꯆꯦꯡꯖꯦꯜ ꯂꯣꯏꯕ ꯇꯥꯈꯤ꯫ ꯂꯥꯏꯕꯛ ꯊꯤꯕ ꯊꯧꯗꯣꯛ ꯑꯗꯨ ꯊꯣꯛꯄ ꯅꯨꯃꯤꯠ ꯑꯗꯨꯗ ꯃꯍꯥꯛ ꯒꯥꯔꯤ ꯑꯗꯨꯒꯤ ꯊꯣꯡ ꯃꯅꯥꯛꯇ ꯇꯣꯡꯕꯅ ꯃꯁꯥ ꯀꯟꯖꯅꯕ ꯒꯥꯔꯤ ꯑꯗꯨꯗꯒꯤ ꯆꯣꯡꯊꯣꯛꯇꯨꯅ ꯍꯤꯡꯍꯧꯕ ꯌꯥꯕꯒꯤ ꯈꯨꯗꯣꯡꯆꯥꯕ ꯂꯩꯔꯕꯁꯨ, ꯃꯍꯥꯛꯅ ꯄꯨꯗꯨꯅ ꯂꯥꯛꯈꯤꯕ ꯃꯍꯩꯔꯣꯏꯁꯤꯡ ꯑꯗꯨꯒꯤ ꯈꯟꯕꯗ ꯃꯍꯥꯛ ꯒꯥꯔꯤꯗꯒꯤ ꯆꯣꯡꯊꯕꯗꯤ ꯂꯥꯏꯔꯗꯅ ꯃꯍꯩꯔꯣꯏꯁꯤꯡ ꯑꯗꯨꯗ ꯄꯥꯛꯊꯅꯕ ꯑꯃꯗꯤ ꯁꯣꯛꯇꯅꯕ ꯑꯀꯟꯕ ꯃꯑꯣꯡꯗ ꯍꯣꯠꯅꯔꯝꯂꯕ ꯃꯇꯨꯡꯗ ꯑꯔꯣꯏꯕ ꯌꯥꯍꯤꯞ ꯇꯥꯟꯈꯤꯕꯅꯤ ꯍꯥꯏꯅ ꯏꯃꯨꯡ ꯃꯅꯨꯡꯒꯤ ꯃꯤꯑꯣꯏꯁꯤꯡꯅ ꯄꯥꯎꯗꯝꯂꯛꯂꯤ꯫ ꯊꯧꯗꯣꯛ ꯊꯣꯛꯐꯝ ꯑꯗꯨꯒꯤ ꯃꯅꯥꯛ ꯅꯛꯄꯗ ꯑꯅꯥ ꯂꯥꯌꯦꯡꯒꯤ ꯈꯨꯗꯣꯡꯆꯥꯕ ꯂꯩꯔꯝꯂꯕꯗꯤ ꯂꯥꯏꯕꯛ ꯊꯤꯕ ꯊꯧꯗꯣꯛ ꯑꯗꯨꯗ ꯃꯤꯑꯣꯏ ꯀꯌꯥꯒꯤ ꯄꯨꯟꯁꯤ ꯃꯥꯡꯂꯤꯕ ꯑꯁꯤ ꯈꯔ ꯃꯈꯩꯗꯤ ꯀꯟꯕ ꯉꯝꯂꯝꯒꯗꯕꯅꯤ ꯍꯥꯏꯅ ꯀꯤꯁꯟꯒꯤ ꯑꯄꯣꯛꯄꯤ ꯁꯅꯁꯝ ꯕꯁꯟꯇꯤꯅ ꯅꯤꯡꯉꯝꯗꯅ ꯐꯣꯡꯗꯣꯔꯛꯄꯒ ꯂꯣꯏꯅꯅ ꯃꯐꯝ ꯑꯗꯨꯒꯤ ꯑꯅꯛꯄꯗ ꯑꯅꯥ ꯂꯥꯌꯦꯡꯒꯤ ꯈꯨꯗꯣꯡꯆꯥꯕ ꯐꯪꯍꯟꯕꯤꯅꯕ ꯂꯩꯉꯥꯛ ꯑꯃꯗꯤ ꯃꯔꯤ ꯂꯩꯅꯕꯁꯤꯡꯗ ꯑꯄꯤꯜ ꯇꯧꯔꯛꯂꯤ꯫ ꯑꯗꯣ ꯌꯥꯝ ꯊꯨꯕ ꯍꯥꯏꯇꯥꯔꯦ ꯃꯇꯝꯁꯦ꯫ ꯍꯥꯏꯕꯒ ꯑꯩꯈꯣꯏꯅ ꯑꯗꯨꯃꯥꯏꯅ ꯋꯥꯔꯤ ꯁꯥꯟꯅꯔꯤꯉꯩ ꯃꯇꯝꯁꯤꯗ ꯐꯣꯟ ꯑꯃ, ꯐꯣꯟ ꯑꯅꯤꯁꯦ, ꯃꯣꯏ ꯕꯕꯥꯒꯤꯅ ꯐꯣꯟ ꯑꯃ, ꯃꯥꯅ ꯐꯣꯟ ꯑꯃ ꯄꯥꯏ꯫ ꯀꯩꯅꯣꯁꯦ, ꯉꯁꯥꯏꯒꯤ ꯐꯣꯟ ꯑꯃꯁꯦ ꯏꯃꯨꯡꯗ ꯂꯩꯍꯧꯕꯅꯤ, ꯃꯥꯏ ꯅꯝꯕꯔꯗꯨꯗ ꯌꯥꯎꯕꯅꯤ꯫ ꯂꯧꯊꯣꯛꯄ ꯂꯣꯏꯕꯒ ꯐꯣꯟꯁꯦ ꯇꯧꯅꯕꯒ ꯑꯩꯒꯤ ꯐꯣꯟꯁꯤꯒ ꯃꯥꯅ ꯐꯣꯟ ꯑꯃꯃꯝ ꯑꯩꯈꯣꯏ ꯑꯅꯤꯁꯦ ꯄꯥꯏꯅꯔ ꯂꯩꯌꯦꯕ ꯃꯇꯝꯁꯦ꯫ ꯑꯗꯨꯒ ꯐꯣꯟꯁꯦ ꯁꯠ ꯂꯥꯎꯅ ꯇꯧꯔꯛꯄꯁꯤꯗ ꯅꯝꯕꯔ ꯃꯤ ꯃꯃꯤꯡ ꯊꯣꯛꯇꯕ ꯑꯃ ꯌꯥꯎꯕ꯫ ꯑꯩꯅ ꯁꯤꯗꯤ ꯅꯝꯕꯔ ꯃꯃꯤꯡ ꯊꯣꯛꯇꯦꯅ ꯇꯧꯔꯀꯥꯟꯁꯤꯗ ꯑꯩꯅ ꯄꯥꯏꯔꯔꯣꯏꯅ ꯇꯧꯔꯤ꯫ ꯑꯗꯒꯤ ꯕꯕꯥꯁꯤꯅ, ꯃꯄꯥꯁꯤꯅ ꯄꯥꯏꯕ ꯐꯣꯟꯁꯦ ꯄꯥꯏꯔꯤꯕꯁꯦ ꯃꯥꯁꯦ ꯑꯩꯈꯣꯏꯒꯤ ꯋꯥꯁꯦ ꯀꯛꯄꯒꯤ ꯇꯦꯟꯁꯥꯔꯤꯁꯦ ꯀꯛꯑꯝꯕꯗꯒꯤ ꯊꯝꯈ꯭ꯔꯀꯥꯟꯗꯨꯗ ꯃꯥꯁꯦ ꯌꯥꯝ ꯁꯦꯔꯤꯌꯁ ꯑꯣꯏꯅ ꯑꯩꯈꯣꯏꯒꯤ ꯐꯣꯟꯁꯦ ꯇꯥꯈꯤꯑꯕ꯫ ꯑꯗꯒꯤꯗꯤ ꯑꯩꯅ, "ꯍꯩꯁ, ꯀꯩꯅꯣ ꯃꯥꯏꯁꯤꯒ ꯀꯩꯅꯣꯝꯃ ꯄꯥꯎꯁꯦ ꯌꯥꯝ ꯂꯨꯕ ꯑꯃꯒꯤꯅꯦꯅ" ꯈꯜꯂꯀꯥꯟꯗꯨꯗ ꯁꯣꯝꯗ ꯐꯣꯟ ꯑꯩꯉꯣꯟꯗ ꯐꯣꯟ ꯇꯧꯔꯛꯏꯕ ꯑꯅꯤꯁꯤꯅ ꯑꯩꯅ, "ꯑꯁ, ꯉꯥꯏꯈꯣ, ꯐꯣꯟꯗꯣ ꯉꯥꯏꯍꯥꯛ ꯂꯩꯒ ꯇꯧꯕꯤꯔꯛꯑꯣ, ꯑꯩ ꯁꯣꯝꯗ ꯑꯔꯨꯕ ꯑꯃ ꯂꯩꯕ ꯃꯥꯜꯂꯦ"꯫ ꯑꯗ, "ꯑꯁ, ꯑꯗꯨꯒꯤ ꯄꯥꯎꯗꯨꯅꯦꯕ, ꯑꯗꯨꯒꯤ ꯄꯥꯎꯗꯨꯅꯦꯕ ꯑꯩꯅ ꯍꯥꯏꯒꯗꯣꯏꯁꯦ, ꯐꯣꯟ ꯊꯝꯒꯅꯨ, ꯐꯣꯟ ꯊꯝꯒꯅꯨ" ꯍꯥꯏꯌꯦꯕꯀꯣ ꯅꯨꯄꯥꯁꯤꯅ꯫ "ꯐꯣꯟ ꯊꯝꯒꯅꯨ, ꯐꯣꯟ ꯊꯝꯒꯅꯨ" ꯍꯥꯏꯕꯁꯤꯗ ꯑꯩꯅꯅꯦ, "ꯑꯩꯁ, ꯑꯗꯨꯗꯤ ꯀꯔꯤꯅꯣꯅ" ꯍꯥꯏꯔꯀꯥꯟꯗꯨꯗ ꯍꯧꯖꯤꯛꯇ ꯀꯩꯅꯣꯗ ꯆꯠꯈꯤꯕ, ꯑꯦꯛꯁꯀꯔꯁꯟ ꯆꯠꯈꯤꯕ ꯕꯁ ꯑꯅꯤ ꯆꯠꯈꯤꯕꯗꯣ ꯑꯃꯗꯤ ꯑꯦꯛꯁꯤꯗꯦꯟ ꯊꯣꯛꯑꯦ, ꯃꯤ 10 ꯂꯩꯇ꯭ꯔꯦꯅ ꯍꯦꯛꯇ ꯑꯩꯉꯣꯟꯗ ꯗꯥꯏꯔꯦꯛꯅꯤꯀꯣ ꯍꯥꯏꯔꯛꯏꯁꯦ꯫ ꯑꯁ, ꯑꯗꯒꯤꯗꯤ ꯑꯩꯅ, ꯑꯩ ꯑꯗꯨ ꯍꯥꯏꯔꯛꯄꯗꯒꯤ ꯏꯁꯥꯁꯦ ꯑꯩ ꯊꯃꯣꯏꯗ ꯀꯩꯅꯣꯝ ꯐꯥꯎꯈ꯭ꯔꯦꯕ꯫ ꯑꯁ, ꯀꯩꯅꯣꯅꯦ, ꯍꯧꯖꯤꯛꯇ ꯆꯠꯈꯤꯗ ꯉꯥꯏꯔꯤ, ꯑꯣꯟꯊꯣꯛꯅꯁꯨ ꯊꯨꯈꯔꯦꯗ, ꯑꯗꯨꯃꯛꯇꯤ ꯌꯧꯔꯝꯃꯣꯏꯗ꯭ꯔꯦꯅ ꯈꯟꯕꯅꯤ꯫ ꯑꯗꯣ ꯃꯣꯏꯅ, ꯑꯩꯅ ꯌꯥꯝ ꯅꯨꯡꯉꯥꯏꯇꯕꯗꯤꯅꯦ ꯏꯕꯨꯡꯉꯣ, ꯏꯆꯥꯁꯤꯅ ꯆꯠꯈꯤꯕꯒꯤ ꯃꯥꯒꯤ ꯇꯥꯏꯃꯤꯡꯁꯦ, ꯁꯤꯁꯤꯒ ꯇꯥꯔꯤꯕ ꯄꯥꯎꯁꯤꯒ ꯌꯥꯝꯅ, ꯈꯧꯄꯨꯝꯗꯒꯤꯅ ꯑꯩꯈꯣꯏꯒꯤ ꯕꯤꯁꯦꯟꯄꯨꯔ ꯀꯩꯅꯣꯒꯤ ꯐꯣꯔꯦꯁ ꯃꯃꯥꯡ, ꯃꯣꯏꯅ ꯍꯧꯖꯤꯛ ꯕꯤꯁꯦꯟꯄꯨꯔ ꯕꯖꯥꯔꯒꯤꯁꯦ, ꯍꯣꯁꯄꯤꯇꯥꯜ ꯃꯃꯥꯡꯁꯦ ꯁꯤꯗꯅꯦꯕ ꯃꯣꯏ ꯄꯥꯔꯀꯤꯡ ꯑꯣꯏꯔꯤꯁꯦ꯫ ꯑꯗꯨꯐꯥꯎꯁꯤꯒꯤ ꯁꯤꯗ ꯑꯩꯈꯣꯏ ꯕꯕꯥꯁꯨ ꯉꯍꯥꯟ ꯍꯟꯗꯛꯇꯤ ꯈꯧꯄꯨꯝ ꯆꯠꯂꯨꯏ, ꯃꯣꯏꯁꯨ ꯃꯌꯥꯝ ꯄꯤꯛꯅꯤꯛ ꯆꯠꯂꯨꯏꯌꯦꯕ꯫ ꯑꯗꯣ 3 ꯑꯋꯥꯔꯁ ꯆꯠꯂꯦꯕ, ꯃꯇꯝ ꯆꯪꯉꯦꯕ꯫ ꯑꯩꯅ ꯐꯣꯟ ꯇꯧ ꯇꯧ "ꯌꯧꯔꯛꯑꯦ, ꯌꯧꯔꯛꯑꯦ, ꯌꯧꯔꯛꯑꯦ" ꯑꯗꯨꯒꯅꯤ ꯁꯨꯡꯌꯧ ꯌꯧꯔꯛꯇꯦ꯫ ꯃꯇꯝꯁꯦ ꯑꯩꯅ ꯄꯨꯡ ꯀꯌꯥ ꯆꯪꯉꯦ? ꯄꯨꯡ 3ꯃꯛ ꯆꯪꯉꯝꯃꯦꯕ꯫ ꯑꯗꯨꯒꯤ ꯃꯇꯝꯗꯨꯗ ꯃꯥꯅ ꯆꯠꯈꯤꯕꯗꯒꯤꯅ ꯊꯣꯛꯏꯕ ꯃꯐꯝꯁꯤꯒꯤ ꯀꯩꯅꯣꯁꯦ, ꯃꯥꯅ ꯑꯗꯨꯛꯀꯤ ꯃꯇꯤꯛ ꯁ꯭ꯄꯤꯗꯁꯦ ꯌꯥꯝ ꯀꯟꯅ ꯊꯧꯏ ꯍꯥꯏꯕꯁꯦ ꯀꯅꯥꯝꯇꯅ ꯈꯪꯉꯣꯏ꯫ ꯑꯩꯈꯣꯏ ꯏꯆꯥꯁꯤꯒ ꯊꯦꯡꯅꯍꯧꯕ ꯑꯩꯈꯣꯏꯗꯅ ꯈꯪꯒꯅꯦꯕ꯫ ꯌꯥꯝ ꯀꯟꯅ ꯊꯧꯋꯦꯕ꯫ ꯑꯩꯅ ꯌꯥꯝ ꯅꯨꯡꯉꯥꯏꯇꯕꯗꯤꯅꯦ ꯏꯕꯨꯡꯉꯣ, ꯏꯆꯥꯗꯣ ꯐꯩ, ꯃꯤ ꯄꯨꯝꯅꯃꯛꯅ ꯐꯩ ꯍꯥꯏꯕꯁꯦ, ꯃꯃꯥ ꯑꯣꯏꯕ ꯑꯩꯅ ꯀꯩꯁꯨ ꯍꯥꯏꯕꯒꯤ ꯀꯩꯁꯨ ꯑꯔꯊ ꯊꯣꯛꯇ꯭ꯔꯦꯀꯣ, ꯂꯣꯏꯅꯃꯛ ꯈꯪꯉꯕ ꯉꯥꯛꯇꯅꯤ꯫ ꯑꯗꯨꯒ ꯗ꯭ꯔꯥꯏꯚꯔꯁꯤꯅ ꯑꯗꯨꯛ ꯌꯥꯝꯅ ꯊꯋꯥꯏ, ꯑꯗꯨꯛ ꯌꯥꯝꯕ ꯊꯋꯥꯏ ꯑꯉꯥꯡ ꯃꯌꯥꯝꯗꯣ ꯄꯨꯔꯒ ꯃꯥꯅ ꯃꯃꯥ ꯃꯄꯥ ꯑꯣꯏꯅ, ꯑꯃ ꯑꯣꯏꯅ ꯃꯥꯅ ꯔꯤꯛꯁ ꯂꯧꯔꯒ ꯄꯨꯔꯤꯕ ꯃꯥꯅ ꯀꯔꯤꯒꯤꯗꯃꯛꯇ ꯅꯨꯄꯥ ꯃꯆꯥ ꯂꯩ ꯇꯣꯡꯉꯤꯕ ꯕꯁꯇꯨꯗꯒꯤ ꯃꯥꯅ ꯍꯦꯟꯒꯠꯅ ꯊꯧꯔꯒꯀꯣ, ꯁ꯭ꯄꯤꯗꯁꯦ ꯌꯥꯝ ꯍꯦꯟꯒꯠꯅ ꯊꯧꯔꯀꯥꯟꯗꯨꯗ ꯃꯥꯅ ꯉꯁꯥꯏꯒꯤ ꯀꯟꯅ ꯊꯧꯒꯠꯂꯛꯄꯁꯤꯗ ꯑꯩꯈꯣꯏ ꯏꯆꯥ ꯅꯨꯄꯥꯁꯤꯅ ꯍꯥꯏ, ꯍꯧꯖꯤꯛ ꯍꯤꯡꯉꯤꯕ ꯑꯉꯥꯡꯁꯤꯡꯁꯤꯅ ꯇꯝꯕꯅꯦ, "ꯒꯥꯔꯤꯗꯨ ꯇꯞꯅ ꯊꯧ, ꯒꯥꯔꯤꯗꯨ ꯇꯞꯅ ꯊꯧ, ꯇꯞꯅ ꯊꯧ" ꯍꯥꯏꯕꯁꯤꯗꯅꯦ ꯃꯥ ꯁꯨꯡꯌꯥ ꯌꯥꯗꯦ ꯍꯥꯏꯌꯦꯕ ꯗ꯭ꯔꯥꯏꯚꯔꯁꯦ꯫ ꯑꯗꯨꯒꯤ ꯃꯇꯝꯁꯤꯗ "ꯇꯞꯅ ꯊꯧ, ꯇꯞꯅ ꯊꯧ"ꯑꯅ ꯍꯥꯏꯕꯁꯤꯗ ꯏꯆꯥ ꯅꯨꯄꯥꯁꯤꯅ ꯉꯁꯥꯏ ꯃꯄꯥꯅ ꯄꯤꯈꯤꯕ ꯑꯆꯥꯄꯣꯠꯇꯣ ꯑꯉꯥꯡꯁꯤꯡꯁꯤꯗ ꯄꯤꯖꯔꯒ ꯃꯥꯅ ꯐꯣꯇꯣꯁꯦ ꯁꯨꯃꯥꯏꯅ ꯂꯧꯕ ꯃꯇꯝꯁꯤꯗ, ꯂꯧꯕꯁꯦ, ꯐꯣꯇꯣꯁꯦ ꯂꯧꯕ ꯂꯣꯏꯔꯀꯥꯟꯗꯨꯗ "ꯑꯩ ꯈꯛꯇꯪ, ꯑꯩꯗꯤ ꯌꯥꯎꯗ꯭ꯔꯦ, ꯑꯩꯁꯨ ꯑꯝꯇ ꯌꯥꯎꯍꯜꯂꯣ" ꯍꯥꯏꯔꯒ ꯃꯅꯤꯡꯗꯒꯤ ꯇꯣꯡꯕ ꯑꯉꯥꯡ ꯑꯃꯅ ꯐꯣꯇꯣꯁꯦ ꯁꯨꯃꯥꯏꯅ ꯂꯧꯔꯛꯑꯦ ꯍꯥꯏꯌꯦ ꯃꯣꯕꯥꯏꯜꯁꯤꯗ꯫ ꯑꯗꯨꯃꯥꯏꯅ ꯇꯧꯔꯤꯀꯥꯟꯁꯤꯗ ꯒꯥꯔꯤꯁꯦ ꯀꯗꯔ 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 ꯇꯧꯔꯛꯄꯗꯒꯤꯗꯤ ꯍꯦꯛꯇ ꯃꯣꯕꯥꯏꯜꯁꯦ ꯑꯉꯥꯡꯁꯤꯅ ꯍꯥꯞꯆꯤꯜꯂꯀꯥꯟꯗꯨꯗ "ꯀꯩꯅꯣꯝ ꯇꯧꯔꯦ, ꯀꯩꯅꯣꯝ ꯇꯧꯔꯦ" ꯍꯥꯏꯔꯒ ꯗ꯭ꯔꯥꯏꯚꯔꯁꯤꯒ ꯃꯣꯏ ꯑꯅꯤ ꯀꯩꯅꯣꯁꯤꯗꯤ "ꯆꯣꯡꯊꯔꯁꯤ" ꯍꯥꯏꯔꯒ ꯆꯣꯡꯊꯈꯤ ꯍꯥꯏꯕꯁꯦ ꯇꯥꯍꯧꯋꯤ ꯍꯥꯏꯔꯤꯕ꯫ ꯑꯗꯣ ꯍꯧꯖꯤꯛ ꯍꯧꯖꯤꯛ ꯃꯣꯏꯒꯤ ꯑꯣꯖꯥ ꯑꯃꯁꯨ ꯃꯥ ꯀꯩꯅꯣ ꯇꯧ, ꯔꯤꯁꯥꯔꯁ ꯇꯧꯔꯛꯇ꯭ꯔꯤꯀꯣ, ꯀꯩꯅꯣꯗ ꯂꯩꯔꯤꯕꯅꯤ, ꯍꯣꯁꯄꯤꯇꯥꯜꯗ ꯂꯩꯔꯤꯕꯅꯤ꯫ ꯃꯥ ꯊꯣꯛꯂꯛꯑꯒꯗꯤ ꯃꯉꯣꯟꯗ ꯍꯪꯕꯗ ꯀꯤꯁꯟꯒ ꯃꯥꯒ ꯐꯝꯃꯤꯟꯅꯕꯅꯤ, ꯑꯁꯦꯡꯕꯁꯤ ꯂꯣꯏꯅ ꯈꯪꯒꯅꯤ꯫ ꯑꯩꯈꯣꯏꯁꯨ ꯀꯔꯃꯁꯦ ꯂꯣꯏꯗ꯭ꯔꯤꯕꯅꯤꯅ, ꯑꯃ ꯑꯃꯗꯁꯨ ꯀꯅꯥ ꯑꯃꯠꯇ ꯉꯁꯤ ꯐꯥꯎꯕ ꯋꯥꯍꯩ ꯑꯃꯠꯇ ꯍꯪꯉꯨꯕꯁꯨ ꯂꯩꯇꯦ꯫ ꯑꯗꯒꯤ ꯃꯣꯕꯥꯏꯜꯗ ꯊꯥꯒꯠꯅꯔꯛꯏꯕ ꯃꯌꯥꯝꯁꯦ ꯀꯔꯤꯃꯠꯇ ꯑꯩ ꯉꯁꯤ ꯐꯥꯎꯕ ꯑꯩ ꯌꯦꯡꯗꯦ, ꯄꯥꯏꯗꯦ꯫ ꯑꯗꯨꯅ ꯌꯥꯝꯅ ꯄꯦꯟꯗꯦ꯫ ꯗ꯭ꯔꯥꯏꯚꯔꯒ ꯃꯣꯏ ꯀꯟꯗꯦꯛꯇꯔ ꯃꯣꯏ ꯑꯅꯤꯁꯤꯒꯤ ꯀꯩꯅꯣꯁꯦ, ꯃꯣꯏꯒꯤ ꯊꯧꯗꯥꯡꯁꯦ ꯀꯔꯤꯅꯣ ꯁꯤꯅꯤꯗ꯫ ꯏꯆꯥꯗꯨꯅꯗꯤ ꯃꯣꯏ ꯑꯅꯤ ꯆꯣꯡꯊꯔꯛꯑꯕ ꯃꯇꯨꯡꯁꯤꯗ ꯏꯆꯥꯁꯤꯅꯗꯤ ꯁꯥꯔ, ꯁꯥꯔ, ꯁꯥꯔꯅ ꯇꯧꯔꯛꯄ ꯃꯇꯝꯁꯤꯗ, "ꯉꯥꯏꯈꯣ, ꯉꯥꯏꯈꯣ, ꯁꯥꯔ ꯌꯥꯎꯔꯤ, ꯀꯩꯁꯨꯝ ꯇꯧꯔꯣꯏ, ꯀꯩꯁꯨꯝ ꯇꯧꯔꯣꯏ" ꯍꯥꯏꯔꯒ ꯃꯥꯅ ꯑꯩꯈꯣꯏꯒꯤ ꯕꯁꯀꯤ ꯁꯤ ꯃꯤ ꯈꯣꯡ ꯂꯝꯕꯤꯗꯣ, ꯑꯗꯨꯗꯩꯗ ꯃꯥ ꯑꯉꯥꯡꯁꯤꯡꯁꯤꯗꯅꯦ ꯂꯣꯏꯅꯃꯛ ꯃꯥꯅ ꯇꯧꯔꯝꯃꯦꯅ ꯁꯤꯐꯥꯎꯗ ꯇꯝꯃꯦꯕꯀꯣ꯫ ꯑꯗꯣ ꯃꯥꯅ ꯏꯆꯥꯁꯤꯅ ꯆꯣꯡꯊꯔꯒꯅꯦ ꯃꯥꯒꯤ ꯄꯨꯟꯁꯤ ꯀꯟꯅꯅꯕꯒꯤꯗꯃꯛꯇꯤ ꯃꯇꯝ ꯌꯥꯝꯅ, ꯒꯦꯞ ꯌꯥꯝ ꯌꯥꯝꯅ ꯂꯩ, ꯃꯥꯒꯤ ꯃꯇꯝ ꯌꯥꯝꯅ ꯄꯤꯌꯦꯕ꯫ ꯑꯗꯨꯒ ꯍꯦꯟꯗꯜꯃꯦꯟ ꯍꯧꯖꯤꯛꯀꯤ ꯀꯩꯅꯣꯁꯤꯅ ꯆꯣꯡꯊꯔꯀꯥꯟꯗꯨꯗ ꯃꯅꯤꯡꯒꯤ ꯕꯁꯇꯨ, ꯅꯨꯄꯥ ꯃꯆꯥꯁꯤꯡꯒꯤ ꯇꯣꯡꯕ ꯕꯁꯇꯨ ꯃꯥ ꯌꯥꯎꯔꯝꯃꯤ ꯍꯥꯏꯔꯤꯕ꯫ ꯑꯗꯨꯗꯤ ꯃꯇꯝꯁꯦ ꯌꯥꯝꯅ ꯒꯦꯞ ꯂꯩꯅꯩꯀꯣ꯫ ꯃꯣꯏꯅ ꯇꯥꯛꯏꯕ, ꯃꯣꯏꯅ ꯇꯝꯃꯤꯕ ꯄꯥꯎꯗꯝꯁꯤꯗ꯫ ꯑꯗꯨꯅ ꯌꯥꯝ ꯄꯦꯟꯗꯦ ꯏꯕꯨꯡꯉꯣ꯫ ꯑꯗꯨꯒ ꯑꯩꯅ ꯍꯥꯏꯅꯤꯡꯕꯗꯤ, ꯐꯔꯦ, ꯏꯆꯥꯗꯨꯅ ꯃꯤꯌꯥꯝꯒꯤꯗꯃꯛꯇ ꯊꯋꯥꯏ ꯃꯌꯥꯝ ꯑꯃ, ꯅꯨꯄꯤ ꯃꯆꯥ ꯃꯌꯥꯝꯗꯨꯒꯤ ꯊꯋꯥꯏꯁꯦ ꯃꯥꯅ ꯀꯜꯂꯝꯃꯤꯕꯅꯤ, ꯑꯗꯨꯒ ꯃꯥ ꯊꯋꯥꯏ ꯊꯥꯈꯤꯕꯅꯤ ꯍꯥꯏꯕꯁꯤꯃꯗꯤ ꯏꯆꯥꯒꯤꯗꯃꯛꯇ ꯑꯩꯅ ꯃꯃꯥ ꯑꯃ ꯑꯣꯏꯅ ꯑꯩꯅ ꯌꯥꯝꯅ ꯆꯥꯎꯊꯣꯛꯅꯤꯡꯉꯥꯏ ꯑꯣꯏ꯫ ꯑꯗꯨꯒ ꯉꯁꯤ ꯐꯥꯎꯗ ꯁꯔꯀꯥꯔꯒꯤ ꯃꯥꯏꯀꯩꯗꯒꯤꯁꯨ ꯃꯌꯥꯝ ꯑꯃꯗꯤ ꯂꯥꯛꯏ꯫ ꯁꯤꯡꯖꯃꯩ 360ꯒꯤꯅꯤ, ꯑꯗꯒꯤ ꯃꯦꯗꯤꯀꯦꯜ ꯗꯤꯄꯥꯔꯠꯃꯦꯟꯒꯤꯁꯨ ꯃꯌꯥꯝ ꯑꯃ ꯑꯩꯈꯣꯏꯒꯤ ꯁꯨꯝ ꯑꯋꯥ ꯑꯅꯥ ꯇꯥꯔꯕꯒꯤ ꯃꯈꯣꯏ ꯃꯌꯥꯝ ꯑꯃꯕꯨꯗꯤ ꯂꯥꯛꯏ, ꯃꯇꯦꯡ ꯄꯥꯡꯉꯕ ꯂꯥꯛꯏ꯫ ꯑꯗꯨꯕꯨ ꯑꯩꯅ ꯄꯦꯟꯗꯕꯗꯤ ꯌꯥꯝꯅ, ꯏꯆꯥꯁꯤꯒꯤ ꯉꯁꯤ ꯐꯥꯎꯁꯤꯗ ꯀꯅꯥꯒꯨꯝꯕ ꯑꯃꯠꯇꯅ ꯀꯔꯤꯒꯨꯝꯕ ꯑꯃꯠꯇ ꯀꯩꯅꯣꯝ ꯄꯥꯏꯈꯠꯄ ꯃꯃꯤꯁꯦ ꯇꯥꯗꯕ ꯍꯥꯏꯇꯥꯔꯦ꯫ ꯑꯁꯤ ꯑꯩꯅ ꯌꯥꯝ ꯄꯦꯟꯗꯕ꯫ ꯑꯗꯣ ꯍꯧꯖꯤꯛ ꯃꯣꯏꯒꯤ ꯂꯝꯕꯤꯁꯤꯗ, ꯍꯟꯗꯛꯀꯤ ꯈꯧꯕꯨꯝꯒꯤ ꯂꯝꯕꯤꯁꯤꯗꯁꯨ, ꯍꯟꯗꯛꯀꯤꯁꯤꯅ ꯑꯍꯥꯟꯕꯁꯨ ꯅꯠꯇ꯭ꯔꯦ, ꯃꯃꯥꯡꯗ ꯑꯃꯨꯛꯁꯨ ꯃꯤ ꯃꯌꯥꯝ ꯑꯃ ꯁꯨꯃꯥꯏꯅ ꯊꯣꯛꯈ꯭ꯔꯕꯅꯤ꯫ ꯑꯗꯨꯒꯤ ꯃꯐꯝꯁꯤꯗ ꯀꯔꯤꯒꯤꯗꯃꯛꯇ ꯁꯔꯀꯥꯔꯅꯁꯨ ꯁꯤꯒꯤ ꯃꯐꯝꯁꯤꯃꯗꯤ ꯈꯤꯇꯪ ꯈꯨꯗꯣꯡ ꯆꯥꯗ꯭ꯔꯦ, ꯁꯤꯒꯨꯝꯕ ꯑꯃ ꯂꯥꯏ ꯇꯤꯟꯒꯤ ꯃꯐꯝ ꯂꯩ, ꯅꯠꯇ꯭ꯔꯒꯅ ꯁꯤꯒꯤ ꯀꯩꯅꯣꯁꯦ, ꯂꯝꯕꯤꯁꯦ ꯈꯤꯇꯪ, ꯀꯔꯤꯒꯨꯝꯕ ꯈꯤꯇꯪ ꯇꯞꯅ ꯊꯧꯕꯤꯌꯨ ꯍꯥꯏꯕꯒꯤ ꯑꯣꯏꯔꯣ, ꯑꯃꯒꯤ, ꯑꯗꯨꯒꯨꯝꯕ ꯑꯩ ꯏꯃꯥꯗꯤ ꯆꯠꯂꯨꯗ꯭ꯔꯤꯀꯣ꯫ ꯑꯗꯨꯒꯨꯝꯕ ꯑꯃꯠꯇ ꯊꯝꯗꯦ ꯍꯥꯏꯕꯁꯦ ꯂꯥꯛꯏꯕ ꯃꯤꯁꯤꯡꯁꯤꯅ ꯂꯣꯏꯅ ꯄꯥꯎꯗꯝꯃꯦ꯫ ꯉꯔꯥꯡꯁꯨ ꯂꯥꯛꯏ ꯃꯌꯥꯝ ꯑꯃ, ꯃꯣꯏ ꯃꯦꯗꯤꯀꯦꯜꯒꯤ ꯁ꯭ꯇꯥꯐ ꯃꯌꯥꯝ ꯂꯥꯛꯄꯁꯤꯡꯅꯁꯨ ꯑꯗꯨꯝ ꯍꯥꯏꯔꯝꯃꯤ꯫ ꯑꯗꯨꯝꯕꯁꯨ ꯇꯧꯍꯟꯅꯤꯡꯉꯦ ꯁꯔꯀꯥꯔꯒꯤ ꯃꯥꯏꯀꯩꯗꯒꯤꯁꯨ꯫ ꯑꯗꯣ ꯏꯃꯥꯒꯤꯗꯤ ꯀꯩꯁꯨ ꯍꯥꯏꯅꯤꯡꯉꯥꯏ ꯂꯩꯇꯦ꯫ ꯏꯆꯥꯗꯣ ꯌꯥꯝꯅ ꯑꯩꯅ ꯉꯁꯤ ꯐꯥꯎꯕꯁꯤꯗ ꯆꯍꯤ, ꯃꯥ ꯆꯍꯤ 30, 31ꯃꯨꯛꯀꯤ ꯁꯨꯃꯥꯏꯅ ꯑꯣꯏꯔꯛꯑꯕꯅꯦ꯫ ꯑꯗꯣ ꯃꯥꯒꯤ ꯄꯨꯟꯁꯤꯒꯤ ꯋꯥꯔꯤꯗꯤ ꯂꯤꯕꯒꯤ ꯂꯣꯏꯕ ꯅꯥꯏꯔꯔꯣꯏ ꯏꯆꯥꯒꯤꯗꯃꯛꯇꯗꯤꯀꯣ꯫ ꯑꯁ, ꯁꯤꯒꯤ ꯃꯇꯥꯡꯗꯗꯤ ꯏꯕꯨꯡꯉꯣ, ꯂꯥꯛꯄꯤꯔꯤꯕ ꯏꯆꯥꯁꯤꯡꯅ ꯑꯩ ꯍꯥꯏꯅ ꯀꯔꯤ ꯍꯥꯏꯅ ꯄꯥꯎꯗꯝꯁꯤꯒꯦ? ꯑꯩ ꯍꯥꯏꯐꯝ ꯈꯪꯗꯦ꯫ ꯂꯩꯔꯤꯕ ꯃꯥꯒꯤ ꯑꯁꯤꯁꯤꯗ ꯐꯣꯇꯣ ꯃꯌꯥꯝꯁꯤꯅ ꯑꯁꯤꯅ ꯄ꯭ꯔꯨꯐ ꯑꯣꯏꯔꯅꯤ꯫ ꯂꯩꯔꯝꯁꯦ ꯍꯦꯛ ꯃꯥꯅ ꯁꯤꯗ ꯂꯩꯔꯤꯉꯩ ꯀ꯭ꯂꯥꯁ 9, 10ꯗꯒꯤ ꯃꯥꯁꯦ ꯇꯨꯏꯁꯟ ꯂꯧꯕ ꯍꯧꯔꯛꯑꯦꯕ ꯑꯉꯥꯡ ꯃꯌꯥꯝꯁꯤꯒꯤ꯫ ꯑꯗꯨꯅ ꯑꯩꯒꯤ ꯌꯨꯝꯁꯤꯗꯩꯁꯤꯗ, ꯏꯄ꯭ꯋꯥ ꯅꯨꯄꯥꯒꯤ ꯌꯨꯝꯁꯤꯗ ꯕꯣꯔꯗꯤꯡꯁꯦ ꯑꯗꯨꯝ ꯇꯧꯔꯛꯄꯅꯤꯅ ꯑꯉꯥꯡ ꯃꯌꯥꯝꯁꯤꯡꯁꯦ ꯃꯥꯅ ꯂꯣꯏꯅꯕꯒꯤ ꯁꯨꯃꯥꯏꯅ, ꯑꯗꯒꯤ ꯂꯥꯏꯔꯤꯛ ꯄꯥꯅꯤꯡꯗꯕꯒꯤ ꯀꯅꯥ, ꯑꯗꯒꯤ ꯏꯟꯈꯠꯂꯛꯄ ꯑꯉꯥꯡꯁꯤꯡꯁꯤꯒꯤ ꯃꯥꯒꯤ ꯄꯨꯟꯁꯤ ꯂꯝꯕꯤꯁꯤꯗ ꯑꯆꯨꯝꯕ ꯂꯝꯕꯤꯗ ꯄꯨꯔꯛꯅꯅꯕ ꯏꯆꯥꯁꯦ ꯑꯗꯨꯒꯨꯝꯕꯒꯤꯗꯤ ꯌꯥꯝꯅ ꯍꯩꯕ ꯍꯥꯏꯇꯥꯔꯦ꯫ ꯑꯗꯒꯤ ꯑꯉꯥꯡꯁꯤꯡꯁꯦ ꯀꯃꯥꯏꯅ ꯂꯥꯏꯔꯤꯛꯁꯦ ꯀꯃꯥꯏꯅ ꯇꯝꯕꯤꯒꯅꯤ, ꯇꯥꯛꯄꯤꯒꯅꯤ, ꯀꯃꯥꯏꯅ ꯂꯥꯏꯔꯤꯛ ꯄꯥꯍꯟꯒꯅꯤ, ꯑꯐꯕ ꯑꯃꯒꯤ ꯂꯝꯕꯤꯗ ꯀꯃꯥꯏꯅ ꯂꯝꯖꯤꯡꯒꯗꯒꯦ ꯍꯥꯏꯕꯁꯦ ꯁꯥꯇ꯭ꯔꯁꯤꯡꯁꯤꯅ ꯂꯣꯏꯅꯃꯛꯅꯦ, ꯃꯣꯏꯅ ꯂꯣꯏꯅ ꯈꯪꯒꯅꯤ ꯏꯕꯨꯡꯉꯣ꯫ ꯏꯆꯥꯁꯦ ꯑꯗꯨꯛꯀꯤ ꯃꯇꯤꯛ ꯌꯥꯝ ꯐꯕ꯫ ꯃꯥ ꯀ꯭ꯂꯥꯁ 9 ꯀꯩꯅꯣꯗꯒꯤꯅ ꯍꯧꯔꯛꯄꯗꯒꯤꯅ, ꯀꯩꯅꯣꯒꯤ KM blooming ꯈꯥꯡꯉꯕꯣꯛꯀꯤ, KM ꯕ꯭ꯂꯨꯃꯤꯡꯗ ꯃꯥꯁꯦ 10 ꯐꯥꯎ ꯇꯝꯃꯛꯑꯦ꯫ ꯑꯗꯨꯒꯤ ꯄ꯭ꯔꯤꯟꯁꯤꯄꯥꯜ ꯃꯦꯟꯖꯣꯔꯗꯣ ꯑꯩꯈꯣꯏꯒꯗꯤ ꯏꯆꯦ ꯏꯆꯦ ꯍꯥꯏꯔꯒ ꯑꯗꯨꯝ ꯂꯣꯏꯅꯩ꯫ ꯃꯥꯁꯨ ꯅꯍꯥꯟ ꯁꯤꯗ ꯑꯗꯨꯝ ꯂꯩꯇꯕ ꯅꯨꯃꯤꯠꯇꯣ ꯅꯣꯡꯃ ꯅꯤꯅꯤ ꯂꯩꯔꯒ ꯂꯥꯛꯑꯦ꯫ ꯌꯥꯝ ꯀꯞꯄꯅꯦ꯫ ꯃꯥꯅ ꯌꯥꯝꯅ ꯏꯆꯥꯁꯤꯒꯤꯗꯃꯛꯇ ꯃꯥꯅꯁꯨ ꯌꯥꯝ ꯁꯦꯝꯕꯤꯔꯛꯑꯦꯀꯣ꯫ ꯍꯥꯏꯗꯤ ꯃꯥꯒꯤ ꯔꯦꯁꯄꯦꯛ, ꯑꯉꯥꯡ ꯑꯃꯗ, ꯃꯃꯥ ꯃꯄꯥ ꯑꯃꯗ, ꯑꯗꯩ ꯑꯣꯖꯥ ꯁꯥꯇ꯭ꯔꯒꯤ ꯃꯔꯤ ꯀꯃꯥꯏꯅ ꯀꯩꯅꯣ ꯇꯧꯒꯗꯒꯦ ꯍꯥꯏꯁꯦ, ꯁꯥꯔ ꯃꯦꯟꯖꯣꯔꯁꯤꯅ ꯂꯣꯏꯅꯃꯛ ꯁ꯭ꯀꯨꯜꯗ ꯂꯩꯔꯤꯕ ꯁꯥꯇ꯭ꯔꯁꯤꯡꯁꯦ ꯂꯣꯏ ꯇꯝꯕꯤꯕꯅꯦ꯫ ꯑꯗꯨꯃꯥꯏꯅ ꯂꯣꯏꯔꯦ꯫ ꯃꯥꯁꯦ 10 ꯐꯥꯎꯁꯦ ꯂꯣꯏꯔꯕ ꯃꯇꯨꯡꯁꯤꯗ ꯑꯩꯈꯣꯏꯒꯤ ꯁꯣꯃꯦꯟꯗ꯭ꯔꯣ ꯁꯅꯥ ꯍꯥꯌꯔ ꯁꯦꯀꯦꯟꯗꯔꯤꯁꯤꯗ 11, 12 ꯇꯝꯃꯦ꯫ ꯑꯗꯩꯁꯤꯗ ꯃꯥꯁꯦ 12ꯇ ꯀꯩꯅꯣꯁꯤꯗ ꯐꯤꯖꯤꯛꯁ ꯁꯦꯀꯦꯟ ꯄꯣꯖꯤꯁꯟ ꯑꯣꯏꯈꯤꯕꯅꯦ꯫ ꯑꯗꯨꯗꯒꯤ ꯂꯣꯏꯔꯕ ꯃꯇꯨꯡꯁꯤꯗ ꯗꯦꯜꯂꯤꯗ ꯀꯩꯅꯣ ꯇꯧꯔꯦ꯫ ꯗꯦꯜꯂꯤꯗ ꯃꯥꯁꯦ ꯑꯗꯨꯝ ꯃꯄꯥꯟꯂꯣꯝꯗ ꯑꯗꯨꯝ ꯑꯩꯅ ꯋꯥꯈꯜ ꯑꯃꯒꯤ ꯃꯃꯥ ꯑꯩꯈꯣꯏ ꯑꯅꯤꯅ, ꯍꯥꯏꯗꯤ ꯑꯩꯁꯤꯅ ꯏꯆꯥ ꯑꯇꯣꯝꯕꯅꯦꯕꯀꯣ, ꯃꯥꯅ ꯑꯇꯣꯟꯕꯅꯦ꯫ ꯃꯈꯣꯏ ꯑꯅꯤꯃꯛꯁꯦ ꯑꯆꯧꯕ ꯃꯤ ꯑꯃꯇꯪꯗꯤ ꯑꯣꯏꯍꯟꯒꯦꯅ ꯈꯟꯅ UPSC ꯑꯦꯛꯖꯥꯝꯁꯦ ꯃꯥ ꯊꯥꯍꯟꯒꯦꯅ ꯀꯣꯆꯤꯡ ꯇꯧꯍꯜꯂꯦ꯫ ꯃꯦꯟꯒꯤ ꯂꯣꯏ ꯂꯣꯏꯔꯦ꯫ ꯂꯣꯏꯔꯕ ꯃꯇꯨꯡꯁꯤꯗ ꯃꯥ ꯑꯗꯨꯒ ꯑꯗꯨ ꯑꯗꯨꯝ ꯂꯩꯒꯗꯕꯒꯤ ꯃꯇꯨꯡ ꯏꯕꯨꯡꯉꯣ ꯁꯤꯗ ꯌꯨꯝꯗ ꯂꯥꯛꯑꯒ ꯑꯗꯨꯝ ꯊꯥꯔꯁꯦ ꯍꯥꯏꯅ, ꯍꯥꯏꯗꯤ ꯀꯣꯚꯤꯗꯀꯤ ꯃꯇꯥꯡꯁꯨ ꯌꯥꯝ ꯑꯆꯧꯕ ꯄ꯭ꯔꯣꯕ꯭ꯂꯦꯝ ꯑꯃ ꯊꯣꯛꯈꯤꯕꯗꯣ, ꯑꯗꯨꯏꯗꯨꯅ ꯁꯤ ꯌꯨꯝꯗ ꯂꯥꯛꯑꯒ ꯑꯉꯥꯡꯁꯤꯡꯁꯨ ꯑꯗꯨꯝ ꯀꯣꯆꯤꯡ ꯑꯗꯨꯝ ꯇꯧꯕ, ꯃꯥꯒꯤꯁꯨ ꯍꯣꯠꯅꯖꯕ, ꯑꯗꯨꯃꯥꯏꯅ ꯇꯧꯔꯒ ꯇꯧꯈꯤꯕꯅꯤ꯫ ꯑꯗꯨꯅꯅꯦ, ꯈꯪꯗꯦ ꯏꯕꯨꯡꯉꯣ, ꯀꯔꯝ ꯍꯥꯏꯅ ꯑꯩ ꯄꯥꯎꯗꯝꯁꯤꯒꯦ? ꯑꯩ ꯍꯥꯏꯐꯝ ꯑꯃ ꯈꯪꯗꯦ ꯏꯆꯥꯁꯤꯒꯤ꯫ ꯑꯗꯨꯅ ꯅꯍꯥꯟꯗꯒꯤ ꯂꯥꯛꯏꯕ ꯁꯥꯇ꯭ꯔ ꯁꯥꯇ꯭ꯔꯤ ꯃꯌꯥꯝꯁꯤ, ꯑꯩꯅ ꯏꯆꯥꯁꯦ ꯁꯨꯃꯥꯏꯅ ꯇꯧꯔꯝꯒꯅꯤ ꯍꯦꯛ ꯍꯥꯏꯕꯕꯨ ꯊꯥꯖꯗꯕ ꯏꯕꯨꯡꯉꯣ꯫ ꯀꯌꯥꯃꯨꯛꯅ ꯄꯦꯟꯈꯤꯗ꯭ꯔꯕ꯫ ꯑꯣꯖꯥ ꯀꯌꯥ ꯑꯃ, ꯁꯥꯇ꯭ꯔ ꯁꯥꯇ꯭ꯔꯤ ꯀꯌꯥ ꯑꯃꯅ ꯃꯥꯁꯦ, "ꯑꯁ, ꯄꯥꯝꯃꯨꯏꯗꯀꯣ ꯁꯥꯔ, ꯄꯥꯝꯃꯨꯏꯗꯀꯣ ꯁꯥꯔ, ꯅꯪꯒꯨꯝꯕ ꯃꯤꯁꯦ ꯑꯃꯨꯛ ꯍꯟꯅ ꯍꯜꯂꯛꯑꯔꯣꯏ, ꯄꯥꯝꯃꯨꯏꯗꯀꯣꯅ" ꯍꯥꯏꯕꯁꯤꯅ ꯏꯃꯥꯒꯤ ꯅꯥꯀꯣꯡꯁꯤꯗꯅꯦ ꯑꯗꯨꯝ ꯅꯤꯜꯂꯒꯅꯦ ꯂꯩꯌꯦ ꯍꯧꯖꯤꯛꯁꯦ꯫ ꯑꯗꯨ ꯀꯩꯁꯨ ꯊꯣꯏꯅ ꯍꯥꯏꯅꯤꯡꯉꯥꯏ ꯂꯩꯇꯦ꯫ ꯑꯩꯅ ꯍꯥꯏꯅꯤꯡꯕꯁꯦ, ꯏꯆꯥꯗꯤ ꯁꯨꯃꯥꯏꯅ ꯊꯣꯛꯈ꯭ꯔꯦꯀꯣ, ꯊꯧꯗꯣꯛꯁꯦ ꯊꯣꯛꯈ꯭ꯔꯦ, ꯃꯤꯌꯥꯝꯒꯤꯗꯃꯛꯇ ꯏꯆꯥꯁꯦ ꯄꯨꯟꯁꯤ ꯂꯣꯏꯈꯤꯕꯅꯤ꯫ ꯀꯠꯊꯣꯛꯄ ꯑꯃꯒ ꯂꯣꯏꯅꯅ ꯏꯆꯥꯒꯤ ꯄꯨꯟꯁꯤ ꯂꯣꯏꯈꯤꯕꯗꯣ ꯃꯃꯥ ꯑꯃ ꯑꯣꯏꯅ ꯑꯩꯅ ꯌꯥꯝꯅ ꯆꯥꯎꯊꯣꯛꯆꯅꯤꯡꯉꯥꯏ ꯑꯣꯏ꯫ ꯑꯗꯨꯕꯨ ꯍꯟꯗꯛꯀꯤ ꯑꯩꯒꯤ ꯏꯆꯥꯒꯤ ꯊꯧꯗꯣꯛꯁꯤꯗ ꯊꯣꯛꯏꯕ ꯊꯧꯗꯣꯛꯁꯤꯅ ꯑꯔꯣꯏꯕ ꯑꯣꯏꯍꯟꯕꯤꯌꯨ ꯍꯥꯏꯕꯁꯦ ꯑꯩꯅ ꯁꯔꯀꯥꯔꯒꯤ ꯃꯥꯏꯀꯩꯗꯁꯨ ꯊꯝꯅꯤꯡꯉꯤ꯫ ꯑꯗꯨꯅ ꯍꯧꯖꯤꯛꯀꯤ ꯍꯥꯏꯔꯤꯕ ꯃꯐꯝ, ꯃꯣꯏꯅ ꯍꯧꯖꯤꯛꯀꯤ ꯊꯣꯛꯏꯕ ꯃꯐꯝꯁꯤꯗ ꯈꯨꯗꯣꯡꯊꯤꯕꯁꯦ ꯍꯟꯗꯛꯅ ꯑꯍꯥꯟꯕ ꯅꯠꯇꯦ, ꯀꯌꯥ ꯀꯌꯥꯔꯛ ꯊꯣꯛꯈ꯭ꯔꯕꯅꯤ꯫ ꯑꯗꯨꯕꯨ ꯈꯧꯄꯨꯝꯂꯣꯝꯒꯤ ꯀꯩꯅꯣ ꯏꯆꯤꯟ ꯏꯅꯥꯎꯁꯤꯡꯁꯤꯅꯁꯨ ꯃꯈꯣꯏꯕꯨ ꯌꯥꯝꯅ ꯅꯨꯃꯤꯠꯁꯤꯗ ꯑꯩꯈꯣꯏꯒꯤ ꯈ꯭ꯔꯤꯁꯃꯥꯁꯀꯤ ꯃꯣꯏ ꯈ꯭ꯔꯤꯁꯇꯤꯌꯥꯟ ꯒ꯭ꯔꯨꯞ ꯑꯃ ꯂꯩꯔꯝꯕꯁꯤꯅ ꯃꯣꯏ ꯃꯇꯦꯡ ꯌꯥꯝ ꯄꯥꯡꯉꯤ ꯍꯥꯏ꯫ ꯏꯁꯤꯡ ꯂꯧꯔꯒ ꯃꯀꯣꯛꯀ ꯊꯥꯕꯤꯗꯅ ꯈꯣꯠꯄꯤꯗꯅ ꯐꯥꯔꯁ ꯑꯦꯗꯁꯦ ꯌꯥꯝ ꯄꯤꯕꯤꯌꯦꯅ ꯍꯥꯏ꯫ ꯑꯗꯨ ꯑꯩꯅꯅꯦ ꯏꯃꯥꯒꯤ ꯊꯃꯣꯏꯗ ꯐꯥꯎꯕꯗꯤꯅꯦ, ꯑꯗꯨꯒꯤ ꯃꯐꯝ ꯖꯒꯥꯁꯤꯗ ꯑꯩꯈꯣꯏꯒꯤ ꯀꯔꯤꯒꯨꯝꯕ ꯈꯔꯗꯪ ꯁꯤꯒꯤ ꯀꯩꯅꯣ ꯑꯣꯏꯔꯒꯁꯨ ꯏꯆꯥꯁꯤꯅ ꯃꯐꯝꯗꯨꯒꯤꯅ ꯑꯩꯈꯣꯏꯒꯤ ꯕꯤꯁꯦꯟꯄꯨꯔ ꯍꯣꯁꯄꯤꯇꯥꯜ ꯐꯥꯎ ꯄꯨꯔꯛꯄꯁꯦ ꯃꯥꯏ ꯄꯨꯟꯁꯤꯁꯦ ꯀꯟꯕ ꯉꯝꯈꯤꯗꯕꯅꯤ꯫ ꯃꯐꯝꯁꯦ ꯌꯥꯝ ꯁꯥꯡꯅ ꯒꯦꯞꯁꯦ ꯂꯩꯅꯈꯤꯔꯕ꯫ ꯑꯗꯨꯏꯗꯤ ꯃꯇꯝꯁꯦ ꯁꯥꯡꯅ ꯂꯩꯈꯤꯕꯅ ꯃꯔꯝ ꯑꯣꯏꯔꯀꯥꯟꯗ ꯏꯆꯥꯒꯤ ꯄꯨꯟꯁꯤꯁꯦ ꯀꯟꯕ ꯉꯝꯈꯤꯗꯕꯅꯤꯀꯣ꯫ ꯑꯗꯨ ꯑꯣꯏꯔꯒꯗꯤ ꯑꯗꯨꯒꯤ ꯃꯐꯝ ꯑꯅꯛꯄ ꯑꯃꯗ ꯀ꯭ꯂꯤꯅꯤꯛ ꯑꯃꯠꯇ ꯑꯣꯏꯔꯁꯨ ꯊꯝꯕꯤꯔꯝꯃꯒꯗꯤ ꯏꯆꯥꯁꯦ ꯈꯤꯇꯪ ꯄꯨꯟꯁꯤꯁꯦ ꯀꯟꯕ ꯌꯥꯒꯗ꯭ꯔꯥ ꯍꯥꯏꯕꯁꯦ ꯑꯩ ꯊꯃꯣꯏꯗ ꯌꯥꯝ ꯐꯥꯎꯏ꯫ ꯑꯗꯨꯃꯗꯤ ꯇꯧꯍꯟꯅꯤꯡꯉꯤ꯫ ꯑꯃꯨꯛ ꯍꯟꯅ ꯏꯆꯥꯗ ꯑꯩꯅ ꯉꯁꯤ ꯐꯪꯉꯤꯕ ꯆꯩꯅꯥꯁꯤꯅꯅꯦ, ꯑꯃꯨꯛ ꯍꯟꯅꯅꯦ, ꯄ꯭ꯔꯤꯊꯤꯕꯤꯗ ꯂꯩꯔꯤꯕꯅꯦ, ꯃꯥꯂꯦꯝꯁꯤꯗ ꯂꯩꯔꯤꯕ ꯈꯨꯗꯤꯡꯃꯛꯁꯤꯗꯅꯦ, ꯃꯃꯥ ꯃꯆꯥ ꯀꯥꯏꯅꯕꯒꯤ ꯃꯩꯁꯥꯁꯦ ꯑꯩꯅ ꯑꯔꯣꯏꯕ ꯑꯣꯏꯖꯔꯒꯦ ꯍꯥꯏꯕꯁꯦ ꯏꯕꯨꯡꯉꯣ ꯇꯣꯝ ꯇꯤꯚꯤꯒꯤ ꯃꯥꯏꯀꯩꯗꯒꯤ ꯑꯩꯅ ꯊꯝꯖꯔꯤ ꯏꯕꯨꯡꯉꯣ꯫ ꯑꯩ ꯀꯩꯁꯨ ꯍꯥꯏꯅꯤꯡꯉꯥꯏ ꯂꯩꯇꯦꯀꯣ꯫ ꯄꯨꯔꯤꯕ ꯄꯦꯁꯦꯟꯖꯔꯁꯤꯡꯁꯦ ꯃꯣꯏꯒꯤꯗꯤ, ꯃꯣꯏꯒꯤ ꯊꯋꯥꯏ ꯃꯌꯥꯝꯁꯦ ꯃꯣꯏꯒꯤ ꯈꯨꯕꯥꯛꯇ ꯍꯥꯞꯄꯒꯅꯤ ꯆꯠꯂꯤꯁꯦ꯫ ꯑꯗꯨꯅ ꯃꯣꯏꯅ ꯀꯦꯌꯔ ꯂꯧꯔꯛꯇ꯭ꯔꯒꯗꯤ ꯁꯨꯃꯥꯏꯅ, ꯑꯗꯒꯤ ꯃꯣꯏ ꯃꯌꯥꯝ, ꯑꯩꯁꯨ ꯅ꯭ꯌꯨꯁ ꯌꯦꯡꯖꯗꯕ ꯀꯨꯏꯔꯦꯀꯣ, ꯇꯁꯦꯡꯅ꯫ ꯑꯩ ꯍꯦꯛ ꯄꯥꯎ ꯇꯥꯕ ꯅꯨꯃꯤꯠꯇꯨꯗ ꯑꯩ ꯄꯨꯂꯞ ꯁꯣꯁꯦꯜ ꯃꯦꯗꯤꯌꯥꯁꯤꯡꯁꯦ ꯑꯩ ꯀꯛꯈ꯭ꯔꯦ ꯍꯥꯏꯇꯥꯔꯦ꯫ ꯇꯁꯦꯡꯅ ꯑꯩ ꯀꯩꯝꯇ ꯌꯦꯡꯗ꯭ꯔꯕꯅꯦ꯫ ꯑꯗꯣ ꯍꯥꯏꯅꯔꯛꯄꯒꯤ ꯃꯇꯨꯡ ꯏꯟꯅ ꯈꯧꯄꯨꯝꯁꯦ ꯃꯣꯏꯅ ꯑꯦꯛꯁꯀꯥꯔꯁꯟꯁꯦ ꯑꯗꯨꯗ ꯁꯤꯜꯂꯤꯁꯦ ꯀꯔꯤ ꯃꯔꯝꯒꯤꯅꯣ ꯍꯥꯏꯕ ꯀꯣꯏꯁꯟꯁꯨ ꯇꯧꯅꯩ ꯍꯥꯏ꯫ ꯑꯗꯣ ꯑꯩꯅ ꯊꯝꯖꯅꯤꯡꯉꯤꯁꯤꯅ ꯈꯧꯄꯨꯝꯁꯦ ꯖꯁ ꯑꯗꯨꯒꯤ ꯁꯥꯏꯠ ꯃꯌꯥꯝ ꯂꯩꯔꯤ ꯆꯠꯐꯝ ꯍꯥꯏꯇꯥꯔꯦ, ꯑꯗꯨꯝ ꯃꯌꯥꯝ ꯄꯤꯛꯅꯤꯛ ꯆꯠꯅꯔꯤ, ꯑꯃ ꯇꯧꯅꯔꯤ꯫ ꯑꯗꯣ ꯑꯩꯈꯣꯏꯁꯨ ꯒꯚꯔꯟꯃꯦꯟ ꯁꯥꯏꯠꯇꯒꯤ ꯔꯦꯁꯇ꯭ꯔꯤꯛꯁꯟ ꯑꯁꯦ ꯑꯝꯇ ꯊꯝꯗꯕꯅꯤꯅ ꯑꯗꯨꯗ ꯁꯤꯜꯂꯨꯕ ꯈꯤꯇꯪꯅꯦꯕ ꯄ꯭ꯂꯥꯟꯗꯨꯗꯤ꯫ ꯑꯗꯨꯗ ꯃꯣꯏꯅ ꯁꯤꯗ ꯇꯧꯕꯤꯔ, ꯅꯣꯏ ꯆꯠꯂꯤ ꯀꯩꯒꯤꯅꯣ ꯈꯣꯠꯂꯤ ꯑꯗꯨꯃꯥꯏꯅ ꯀꯣꯏꯁꯟꯅꯤꯡ ꯇꯧꯕꯒꯤ ꯃꯍꯨꯠꯇ ꯍꯧꯖꯤꯛꯀꯤ ꯍꯥꯏꯔꯤꯕ ꯃꯐꯝꯁꯦ ꯑꯩꯁꯨ ꯇꯁꯦꯡꯅ ꯈꯧꯄꯨꯝꯁꯦ ꯆꯠꯆꯗ꯭ꯔꯤ꯫ ꯑꯩꯈꯣꯏ ꯗꯗꯥ ꯏꯕꯥꯅꯤꯁꯦ ꯑꯃꯨꯛꯇꯪꯗꯤ ꯈꯧꯄꯨꯝꯁꯦ ꯆꯠꯂꯨꯁꯤꯀꯣꯅ ꯍꯥꯏꯅꯔ ꯂꯩꯕꯅꯦ꯫ ꯑꯁꯦꯡꯕꯩꯗꯤ ꯑꯩꯁꯨ ꯑꯩꯈꯣꯏ ꯗꯗꯥꯒ ꯑꯩꯁꯨ ꯄꯨꯅꯦꯗ ꯂꯩꯖꯕꯅꯦ ꯇꯁꯦꯡꯅ꯫ ꯑꯗꯨ ꯄꯨꯅꯦꯗꯒꯤ ꯄꯥꯎꯁꯦ ꯑꯗꯨꯃꯥꯏꯅ ꯇꯧꯔ ꯇꯥꯔꯛꯄꯅꯦ ꯅꯨꯃꯤꯠꯁꯦ꯫ ꯄꯥꯎ ꯐꯥꯎꯅꯔꯝꯃꯦ ꯑꯩꯈꯣꯏ ꯗꯥꯒ ꯑꯔꯥꯎꯟ 11:16 ꯍꯥꯏꯗ꯭ꯔꯥ ꯑꯗꯥꯏꯐꯥꯎꯗꯤ ꯑꯩ ꯗꯗꯥꯒ ꯑꯗꯨꯝ ꯃꯦꯁꯦꯖ ꯊꯥꯅꯕ, ꯑꯗꯒꯤ ꯀꯣꯜꯁꯨ ꯍꯥꯏꯐꯦꯠ ꯃꯤꯅꯤꯠ 1ꯃꯨꯛꯀꯤ ꯀꯣꯜ ꯍꯥꯏꯇꯥꯔꯦꯀꯣ, ꯑꯗꯨꯝ ꯁꯥꯟꯅꯍꯧꯋꯦ ꯅꯨꯃꯤꯠꯁꯦ꯫ ꯑꯗꯨꯒ ꯅꯨꯡꯊꯤꯟꯗ ꯄꯥꯎꯁꯦ ꯀꯨꯏꯍꯧꯗꯦꯕ ꯇꯥꯔꯛꯏꯁꯦ, ꯑꯩꯅ ꯈꯨꯗꯛꯇ ꯑꯩꯈꯣꯏ ꯏꯃꯥꯟꯅꯕ ꯑꯃꯒꯤ ꯊ꯭ꯔꯨꯗ ꯇꯥꯔꯛꯄꯅꯦ꯫ ꯑꯗꯣ ꯑꯩꯅ ꯊꯝꯖꯅꯤꯡꯉꯤꯗꯤ ꯑꯩꯈꯣꯏ ꯗꯗꯥ ꯈꯛꯀꯤ ꯄꯨꯟꯁꯤ ꯅꯠꯇꯕ, ꯑꯉꯥꯡ ꯃꯆꯥ ꯃꯌꯥꯝꯁꯨ ꯌꯥꯎꯔꯤ, ꯃꯣꯏꯒꯤ ꯄꯨꯟꯁꯤ ꯃꯥꯄꯟ ꯍꯥꯏꯇꯥꯔꯦ, ꯑꯔꯥꯎꯟ ꯅꯥꯏꯟ ꯂꯥꯏꯐꯁꯃꯨꯛ ꯆꯠꯈ꯭ꯔꯦ ꯍꯥꯏꯀꯣ, ꯍꯥꯏꯗꯤ ꯈꯨꯗꯣꯡꯊꯤꯕꯗꯨꯗ꯫ ꯑꯗꯣ ꯒꯚꯔꯟꯃꯦꯟ ꯁꯥꯏꯠꯇꯒꯤ ꯃꯐꯝꯗꯣ ꯈꯔ ꯑꯦꯛꯁꯤꯗꯦꯟꯁꯨ ꯍꯥꯟꯅ ꯈꯔꯁꯨ ꯑꯅꯤꯔꯛ ꯑꯍꯨꯝꯂꯛ ꯊꯣꯛꯈ꯭ꯔꯦꯁꯨ ꯇꯥꯖꯩ꯫ ꯑꯗꯣ ꯃꯐꯝꯗꯣ ꯑꯗꯨꯃꯥꯏꯅ ꯇꯧꯕꯅꯤꯅ ꯒꯚꯔꯟꯃꯦꯟ ꯁꯥꯏꯠꯇꯒꯤ ꯈꯤꯇꯪ ꯑꯦꯛꯁꯟꯗꯣ ꯂꯧꯈꯠꯅꯤꯡꯕ ꯍꯥꯏꯇꯥꯔꯦ ꯃꯐꯝꯗꯣ꯫ ꯑꯗꯣ ꯑꯗꯨ ꯈꯤꯇꯪꯅꯦ ꯑꯩꯈꯣꯏꯅ ꯊꯝꯖꯅꯤꯡꯉꯤꯁꯦ꯫ ꯑꯗꯨꯒ ꯄꯣꯏꯟ ꯑꯃꯔꯣꯝꯗꯅ ꯑꯃꯨꯛ ꯍꯧꯖꯤꯛꯁꯦ ꯗ꯭ꯔꯥꯏꯚꯔꯁꯤꯡꯁꯦ, ꯍꯥꯏꯗꯤ ꯄꯦꯁꯦꯟꯖꯔ ꯄꯨꯔꯤꯕ ꯗ꯭ꯔꯥꯏꯚꯔꯁꯤꯡꯁꯦ ꯈꯤꯇꯪ ꯀꯤꯌꯔꯂꯦꯁ ꯂꯧꯔꯛꯄ ꯍꯥꯏꯒꯗ꯭ꯔꯥ, ꯑꯗꯒꯤ ꯅꯤꯁꯥ ꯁꯤꯖꯤꯟꯅꯔꯒ, ꯑꯩ ꯃꯥ ꯅꯤꯁꯥ ꯁꯤꯖꯤꯟꯅꯩ ꯍꯥꯏꯕꯃꯛꯇꯤ ꯅꯠꯇ꯭ꯔꯦ, ꯑꯗꯨ ꯑꯣꯏꯔꯒꯁꯨ ꯁꯨꯝ ꯑꯣꯚꯔꯑꯣꯜ ꯌꯦꯡꯉꯛꯄ ꯃꯇꯝꯗ ꯍꯥꯏꯖꯕꯅꯦ꯫ ꯗ꯭ꯔꯥꯏꯚꯔꯁꯤꯡꯁꯤꯅ ꯁꯨꯝ ꯄꯦꯁꯦꯟꯖꯔꯁꯤꯡꯁꯤꯒꯤ ꯀꯩꯅꯣꯁꯦ, ꯃꯣꯏꯒꯤ ꯁꯦꯟꯗꯥꯟ ꯂꯝꯕꯤ ꯍꯥꯏꯇꯥꯔꯦ, ꯑꯩ ꯁꯦꯟ ꯐꯪꯍꯧꯗꯗꯤ ꯌꯥꯗꯦ ꯍꯥꯏꯕꯒꯤ ꯃꯑꯣꯡꯗ ꯑꯣꯏꯅ ꯆꯠꯊꯔꯛꯄ, ꯃꯣꯏꯒꯤ ꯄꯨꯟꯁꯤꯕꯨꯅ ꯈꯤꯇꯪ, ꯍꯥꯏꯗꯤ ꯍꯧꯖꯤꯛ ꯑꯗꯨꯝ ꯃꯦꯖꯤꯛꯇꯕꯨ ꯑꯣꯏꯔꯣ ꯊꯧꯅꯔꯤ ꯃꯑꯣꯡꯁꯤꯡꯁꯦ ꯑꯗꯨꯝ ꯈꯪꯅꯔꯤꯕ ꯉꯥꯛꯇꯅꯦ꯫ ꯑꯗꯨꯅ ꯈꯤꯇꯪ ꯃꯤꯑꯣꯏꯕꯒꯤ ꯄꯨꯟꯁꯤꯁꯦ ꯑꯃꯨꯛ ꯆꯠꯈ꯭ꯔꯒꯗꯤ ꯍꯜꯂꯛꯄ ꯌꯥꯕ ꯅꯠꯇꯦ, ꯍꯥꯏꯗꯤ ꯋꯥꯟ ꯋꯦ ꯖꯔꯅꯤꯅꯦ꯫ ꯑꯗꯨꯅ ꯈꯤꯇꯪ ꯁꯤꯒꯤ ꯃꯥꯏꯀꯩꯗ ꯍꯥꯏꯇꯥꯔꯦ, ꯗ꯭ꯔꯥꯏꯚꯔꯁꯤꯡꯁꯤꯁꯨ ꯒꯚꯔꯟꯃꯦꯟꯁꯤꯡꯅ ꯑꯦꯛꯁꯟ ꯈꯤꯇꯪ ꯂꯧꯈꯠꯍꯟꯅꯤꯡꯉꯤ, ꯍꯥꯏꯗꯤ ꯑꯦꯋꯥꯔꯅꯦꯁ ꯄꯤꯕꯕꯨ ꯑꯣꯏꯔꯣ ꯃꯈꯣꯏꯗ, ꯑꯗꯒꯤ ꯁ꯭ꯄꯤꯗ ꯂꯤꯃꯤꯠ ꯑꯃ ꯊꯝꯕꯤꯕꯕꯨ ꯑꯣꯏꯔꯣ, ꯈꯤꯇꯪ ꯆꯦꯛꯁꯤꯟꯍꯟꯅꯤꯡꯉꯤ ꯍꯥꯏꯅ ꯊꯝꯖꯅꯤꯡꯉꯤ꯫